ꯈꯨꯝꯖꯤꯜꯂꯨ꯫ ꯀꯩꯅꯣ? ꯀꯩ ꯃꯥꯜꯂꯤꯁꯦ ꯌꯦꯡꯉꯨ꯫ ꯀꯩꯅꯣ ꯌꯦꯡꯉꯨ ꯍꯥꯏꯕ꯫ ꯑꯗꯣ ꯍꯥꯏꯔꯛꯎꯅꯦ, ꯀꯃꯥꯏꯅ ꯇꯧꯒꯦ, ꯅꯨꯡꯉꯥꯏꯕ꯭ꯔꯥ? ꯄꯥꯝꯃꯛꯄꯗ ꯃꯥ ꯏꯀꯥꯏꯕꯗ ꯑꯃꯨꯛꯁꯨ ꯃꯃꯥꯏ ꯃꯃꯤꯠꯀ ꯃꯝꯈ꯭ꯔꯦ꯫ ꯑꯗꯣ ꯍꯧꯖꯤꯛꯇꯤ ꯑꯍꯥꯎ ꯑꯍꯥꯎ ꯄꯤꯖꯕ ꯇꯥꯕ꯫ ꯑꯍꯥꯎ ꯑꯍꯥꯎ ꯄꯤꯖꯕ ꯇꯥꯕ꯫ Hello everyone, good morning, welcome back to my channel. ꯃꯌꯥꯝ, ꯉꯁꯤꯗꯤ ꯈꯤꯇꯪ ꯄꯤꯁꯨꯝꯒ ꯈꯔ ꯌꯦꯛꯁꯜꯂꯦ꯫ ꯅꯍꯥꯟꯈꯩꯗꯤ ꯄꯤꯁꯨꯝꯁꯦ ꯌꯥꯎꯗꯕꯗꯣ ꯌꯦꯡꯕ ꯅꯨꯡꯉꯥꯏꯇꯦ꯫ ꯑꯗꯣ ꯃꯌꯥꯝ, ꯉꯁꯤꯒꯤ ꯚꯤꯗꯤꯑꯣꯁꯦ ꯀꯔꯤꯅꯣ ꯍꯥꯏꯕꯗ, ꯃꯌꯥꯝꯗ ꯀꯃꯥꯏꯅ ꯍꯥꯏꯗꯣꯏꯅꯣ ꯈꯪꯗ꯭ꯔꯦ꯫ ꯑꯗꯣ ꯃꯌꯥꯝ, ꯉꯁꯤꯒꯤ ꯚꯤꯗꯤꯑꯣꯁꯦ ꯀꯩꯅꯣ ꯍꯥꯏꯕꯗ, ꯑꯩꯒꯤ, ꯍꯥꯏꯗꯤ ꯑꯩꯒꯤ ꯄꯤꯔꯤꯌꯗꯁ ꯂꯥꯛꯀꯗꯕ ꯗꯦꯠꯁꯦ ꯃꯇꯝꯁꯦ ꯆꯣꯟꯊꯔꯕꯀꯣ꯫ ꯑꯗꯨꯅ ꯆꯣꯟꯊꯔꯛꯄꯁꯤꯅ ꯃꯔꯝ ꯑꯣꯏꯗꯨꯅ ꯑꯩꯁꯦ ꯋꯥꯈꯜ ꯆꯤꯡꯅꯕ ꯑꯃ ꯄꯣꯛꯑꯕ꯫ ꯑꯗꯣ ꯑꯩꯒꯤ ꯊꯥ ꯈꯨꯗꯤꯡꯒꯤ ꯄꯤꯔꯤꯌꯗꯁ ꯂꯥꯛꯄꯁꯦ ꯃꯥꯡꯖꯧꯅꯅ ꯃꯥꯡꯖꯧꯅꯅ ꯑꯗꯨꯝ ꯗꯦꯠꯇꯨꯒꯤ ꯃꯥꯡꯖꯧꯅꯅ ꯑꯗꯨꯝ ꯂꯥꯛꯑꯦꯕ꯫ ꯅꯨꯃꯤꯠ 10ꯅꯤ, 5ꯅꯤ, 10ꯅꯤ ꯑꯗꯨꯃꯥꯏꯅ ꯀꯛꯈꯠꯅ ꯑꯗꯨꯝ ꯂꯥꯛꯑꯦ꯫ ꯑꯗꯨꯃꯥꯏꯅ ꯑꯗꯨꯝ ꯂꯥꯛꯅ ꯆꯠꯂꯦ꯫ ꯑꯗꯣ ꯍꯟꯗꯛꯀꯤ ꯊꯥꯁꯤꯗꯤ ꯑꯗꯨꯃꯥꯏꯅ ꯂꯥꯛꯇꯕꯁꯤꯅ ꯃꯔꯝ ꯑꯣꯏꯗꯨꯅ ꯑꯩꯁꯦ ꯋꯥꯈꯜꯁꯦ ꯆꯤꯡꯅꯕ ꯄꯣꯛꯑꯦꯕꯀꯣ꯫ ꯑꯗꯨꯅ ꯑꯩ ꯗꯨꯀꯥꯟꯗꯒꯤ ꯑꯁꯤꯒꯤ ꯀꯤꯠꯁꯦ ꯂꯧꯔꯨꯔꯦ꯫ ꯑꯗꯣ ꯇꯦꯁ ꯇꯧꯒꯦ ꯍꯥꯏꯗꯅ꯫ ꯑꯗꯣ ꯃꯌꯥꯝꯗꯁꯨ ꯌꯦꯡꯍꯟꯖꯔꯒꯦꯀꯣ, ꯍꯥꯏꯗꯤ ꯂꯥꯏꯚ ꯇꯦꯁ ꯇꯧꯔꯒ ꯃꯌꯥꯝꯗꯁꯨ ꯌꯦꯡꯍꯟꯖꯔꯒꯦꯕꯀꯣ, ꯄꯣꯖꯤꯇꯤꯚ ꯑꯣꯏꯕ꯭ꯔꯥ ꯑꯣꯏꯗꯕ꯭ꯔꯥ ꯍꯥꯏꯗꯣ ꯃꯌꯥꯝꯁꯨ ꯌꯦꯡꯃꯤꯟꯅꯁꯦꯕꯀꯣ꯫ ꯑꯗꯣ ꯌꯥꯝ ꯑꯦꯛꯁꯥꯏꯇꯦꯠ ꯑꯣꯏ꯫ ꯑꯗꯣ ꯀꯤꯁꯨ ꯀꯤꯕ ꯍꯥꯏꯕꯁꯦꯀꯣ, ꯑꯩ ꯑꯗꯨꯝ ꯅꯔꯚꯁ ꯑꯣꯏꯌꯦꯕꯀꯣ꯫ ꯍꯥꯏꯗꯤ ꯑꯣꯏꯔꯝꯒꯗ꯭ꯔꯥ, ꯑꯣꯏꯔꯝꯃꯒꯁꯨ ꯑꯗꯨꯝ ꯍꯔꯥꯎꯒꯅꯤ꯫ ꯑꯗꯣ ꯍꯣꯏ, ꯈꯪꯗꯦ, ꯌꯦꯡꯃꯤꯟꯅꯔꯁꯤꯀꯣ ꯃꯌꯥꯝ꯫ ꯑꯗꯣ ꯂꯥꯏꯚ ꯇꯦꯁ ꯇꯧꯔꯒ ꯌꯦꯡꯃꯤꯟꯅꯔꯁꯤ ꯃꯌꯥꯝ꯫ ꯃꯌꯥꯝꯗꯣ ꯁꯤꯁꯦ, ꯁꯤꯒꯗ ꯂꯩꯔꯦ ꯇꯦꯁ ꯇꯧꯅꯕꯗꯣ꯫ ꯑꯩ ꯍꯧꯖꯤꯛ ꯇꯦꯁ ꯇꯧꯕꯒꯤ ꯌꯨꯔꯤꯟꯗꯣ ꯂꯧꯔꯨꯒꯦꯀꯣ꯫ ꯑꯗꯣ ꯃꯌꯥꯝ, ꯑꯩ ꯍꯧꯖꯤꯛ ꯁꯤꯁꯤꯒ ꯃꯌꯥꯝꯗ ꯂꯥꯏꯚ ꯇꯦꯁ ꯇꯧꯔꯒ ꯌꯦꯡꯍꯜꯂꯛꯀꯦꯀꯣ ꯃꯌꯥꯝ꯫ ꯃꯌꯥꯝ ꯌꯦꯡꯉꯨꯅꯦ꯫ ꯈꯪꯗꯦ, ꯀꯔꯤ ꯑꯣꯏꯔꯝꯗꯣꯏꯕ ꯈꯪꯗꯦꯀꯣ꯫ ꯂꯥꯏꯟ ꯑꯃꯗꯤ ꯂꯥꯛꯑꯦ꯫ ꯌꯥꯝ ꯇꯞꯅ ꯆꯠꯈ꯭ꯔꯦꯗ꯫ ꯃꯌꯥꯝ ꯎꯕ ꯐꯪꯕ꯭ꯔꯥ ꯌꯦꯡꯉꯣ꯫ Oh my God! ꯃꯌꯥꯝ, ꯑꯩꯅ ꯈꯟꯕꯗꯣ ꯍꯦꯛ ꯆꯨꯝꯃꯦꯀꯣ ꯃꯌꯥꯝ꯫ ꯃꯌꯥꯝꯁꯨ ꯂꯥꯏꯚ ꯇꯦꯁ ꯇꯧꯔꯒ ꯆꯤꯡꯍꯜꯂꯤꯁꯤꯅꯤꯀꯣ ꯃꯌꯥꯝ꯫ ꯐꯥꯏꯅꯦꯜꯂꯤ ꯁꯤꯅꯤ ꯃꯌꯥꯝ꯫ ꯃꯌꯥꯝ, ꯑꯩ ꯄꯣꯖꯤꯇꯤꯚ ꯑꯣꯏꯔꯦ꯫ ꯑꯗꯣ ꯃꯌꯥꯝ, ꯄꯣꯖꯤꯇꯤꯚ ꯑꯣꯏꯔꯝꯃꯦ꯫ ꯑꯗꯣ ꯍꯥꯁꯨ ꯍꯔꯥꯎꯏꯀꯣ, ꯀꯃꯥꯏꯅ ꯍꯥꯏꯗꯤ, ꯑꯗꯣ ꯃꯥꯁꯨ ꯈꯪꯗ꯭ꯔꯤꯑꯕꯀꯣ ꯍꯧꯖꯤꯛꯁꯦ꯫ ꯑꯗꯣ ꯑꯩ ꯃꯉꯣꯟꯗ, ꯃꯥ ꯍꯣꯔꯦꯟ, ꯍꯧꯖꯤꯛ ꯃꯥꯕꯨꯗꯤ ꯂꯩꯇꯦ, ꯍꯧꯖꯤꯛ ꯃꯥ ꯍꯣꯔꯦꯟ ꯂꯥꯛꯑꯒ ꯃꯉꯣꯟꯗꯁꯨ ꯌꯦꯡꯍꯟꯒꯦꯕꯀꯣ꯫ ꯑꯦꯛꯁꯥꯏꯇꯦꯗꯇꯣ, ꯃꯥꯒꯤ ꯔꯤꯌꯦꯛꯁꯟꯗꯣ ꯌꯦꯡꯁꯦꯕ, ꯀꯃꯥꯏ ꯀꯃꯥꯏꯅ ꯇꯧꯒꯦ ꯍꯥꯏꯗꯣ꯫ ꯑꯗꯣ ꯈꯪꯗꯦ, ꯌꯥꯝ ꯍꯔꯥꯎꯋꯦ꯫ ꯑꯗꯣ ꯑꯍꯥꯟꯕꯗꯗꯤ, ꯑꯍꯥꯟꯕꯒꯤ, ꯑꯗꯣ ꯑꯩ, ꯑꯁꯤꯁꯤꯅ ꯑꯩꯒꯤ ꯁꯦꯀꯦꯟꯅꯤꯀꯣ, ꯑꯩꯒꯤ ꯁꯦꯀꯦꯟ ꯄ꯭ꯔꯦꯒꯅꯦꯟꯁꯤ ꯑꯣꯏꯗꯣꯏꯅꯤ꯫ ꯑꯗꯣ ꯐꯥꯔꯁ ꯄ꯭ꯔꯦꯒꯅꯦꯟꯁꯤꯒꯤ ꯃꯇꯝꯗ, ꯐꯥꯔꯁꯇꯗꯤ ꯑꯩꯒꯤ ꯏꯆꯥꯅꯨꯄꯥꯒꯤ ꯃꯇꯝꯗꯗꯤ ꯑꯩꯒꯤꯅ ꯇꯦꯁ ꯇꯧꯕ ꯃꯇꯝꯗ, ꯑꯍꯥꯟꯕꯗ ꯇꯦꯁ ꯇꯧꯕ ꯃꯇꯝꯗ ꯌꯥꯝꯅ ꯄꯤꯒ ꯇꯥꯈꯤ, ꯌꯥꯝꯅ ꯀꯞꯈꯤ꯫ ꯍꯥꯏꯗꯤ ꯑꯍꯥꯟꯕ ꯑꯣꯏꯕꯅꯤꯅ ꯍꯔꯥꯎꯕꯗꯣ, ꯑꯦꯛꯁꯥꯏꯇꯦꯠ ꯑꯣꯏꯕꯗꯣ, ꯑꯗꯨꯃꯥꯏꯅ ꯑꯣꯏꯈꯤꯑꯕꯀꯣ꯫ ꯄꯤꯁꯦ ꯍꯥꯏꯗꯤ ꯀꯞꯈꯤ ꯑꯩ꯫ ꯈꯪꯗꯦ꯫ ꯑꯗꯣ ꯁꯦꯀꯦꯟꯒꯤꯁꯤꯗꯤ ꯑꯗꯨꯝ ꯑꯗꯨꯃꯥꯏꯅ ꯀꯞꯄꯨꯗꯤ ꯀꯞꯅꯤꯡꯗꯦ, ꯑꯗꯨ ꯑꯣꯏꯔꯁꯨ ꯑꯗꯨꯝ ꯍꯔꯥꯎꯕ ꯄꯣꯛꯑꯦ, ꯍꯔꯥꯎꯏ꯫ ꯈꯪꯗꯦ, ꯀꯃꯥꯏꯅ ꯍꯥꯏꯗꯣꯏꯅꯣ ꯑꯩ ꯈꯪꯗꯦ, ꯋꯥ ꯉꯥꯡꯕꯒ ꯊꯣꯛꯇ꯭ꯔꯦ꯫ ꯑꯗꯣ ꯍꯣꯔꯦꯟ ꯃꯥꯒꯤ ꯔꯤꯌꯦꯛꯁꯟꯗꯨꯁꯨ ꯌꯦꯡꯃꯤꯟꯅꯔꯁꯦꯕꯀꯣ, ꯀꯃꯥꯏ ꯀꯃꯥꯏꯅ ꯇꯧꯒꯦ ꯍꯥꯏꯗꯣ꯫ ꯑꯗꯣ ꯃꯌꯥꯝ, ꯃꯥ ꯍꯧꯖꯤꯛ ꯂꯥꯛꯑꯦ, ꯑꯩ ꯃꯉꯣꯟꯗ ꯌꯦꯡꯍꯟꯒꯦꯀꯣ꯫ ꯁꯦ, ꯃꯥꯒꯤ ꯔꯤꯌꯦꯛꯁꯟꯗꯣ ꯌꯦꯡꯃꯤꯟꯅꯁꯦꯕꯀꯣ꯫ ꯇꯥꯕ꯭ꯔꯣ? ꯍꯅꯦ? ꯑꯗꯩ ꯍꯧꯖꯤꯛ ꯃꯅꯥꯛꯇ ꯆꯠꯂꯤ꯫ ꯃꯄꯥ ꯃꯆꯥꯁꯤꯗ ꯂꯩꯔꯦ꯫ ꯁꯠꯁꯤꯗ꯫ ꯁꯣꯝ ꯌꯦꯡꯉꯨꯅꯦ꯫ ꯀꯩꯅꯣꯝ ꯍꯥꯏꯕꯤꯒꯦꯅꯦ꯫ ꯇꯥꯕ꯭ꯔꯣ? ꯅꯈꯨꯠ ꯇꯤꯡꯗ꯭ꯔꯣꯅꯦ? ꯅꯈꯨꯠ ꯇꯤꯡꯗ꯭ꯔꯣ? ꯀꯩꯅꯣꯅꯦ? ꯅꯈꯨꯠ ꯇꯤꯡꯗ꯭ꯔꯣ? ꯀꯩꯅꯣ ꯁꯦ? ꯀꯌꯥ ꯂꯩ? ꯍꯔꯥꯎꯕ꯭ꯔꯥ? ꯍꯔꯥꯎ, ꯍꯔꯥꯎ꯫ ꯁꯤ ꯀꯩꯅꯣ? ꯑꯣꯟꯈꯤꯔꯣ ꯁꯤꯕꯣ? ꯑꯣꯟꯈꯤꯅꯤ, ꯑꯣꯟꯈꯤꯅꯤ, ꯅꯠꯇ꯭ꯔꯗꯤ ꯐꯥꯒꯤꯔ ꯑꯗꯨꯒ꯫ ꯉꯥꯏꯈꯣ, ꯆꯦ, ꯆꯦ꯫ ꯔꯤꯌꯦꯛꯁꯟꯒ ꯀꯔꯤꯝ ꯂꯩꯇꯦꯕꯣ꯫ ꯑꯗꯣ ꯃꯌꯥꯝ, ꯃꯥꯁꯦ ꯚꯤꯗꯤꯑꯣ ꯅꯝꯃꯛꯀꯅꯨ ꯍꯥꯏꯅ ꯍꯥꯏꯌꯦꯕꯀꯣ꯫ ꯚꯤꯗꯤꯑꯣꯁꯦ ꯎꯕꯁꯤꯗ ꯃꯣꯕꯥꯏꯜꯁꯦ ꯍꯦꯛ ꯄꯨꯊꯣꯔꯛꯄꯒ ꯃꯥ ꯏꯀꯥꯏꯖꯩꯌꯦꯕ꯫ ꯑꯗꯨꯅ ꯚꯤꯗꯤꯑꯣꯁꯦ ꯅꯝꯃꯛꯀꯅꯨ ꯍꯥꯏꯅ ꯍꯥꯏ꯫ ꯑꯗꯣ ꯃꯥꯁꯨ ꯍꯔꯥꯎꯔꯤꯃꯤ, ꯍꯔꯥꯎꯕꯗꯣ ꯍꯥꯏꯗꯤ ꯚꯤꯗꯤꯑꯣꯁꯦ ꯄꯨꯊꯣꯔꯛꯄꯒ ꯃꯥꯁꯨ ꯋꯥꯈꯜꯗꯣ ꯍꯥꯏꯗꯤ ꯍꯔꯥꯎꯕꯒꯤ ꯃꯥꯒꯤ ꯔꯤꯌꯦꯛꯁꯟꯗꯣ ꯄꯨꯊꯣꯛꯄꯒꯁꯨ ꯉꯝꯗ꯭ꯔꯕ꯫ ꯑꯗꯨꯅꯤ ꯁꯣ ꯃꯌꯥꯝ, ꯁꯤꯒ ꯇꯧꯔꯤ ꯌꯦꯡꯉꯨ ꯅꯨꯄꯥ ꯃꯆꯥ꯫ ꯑꯗꯣ ꯍꯥꯏꯔꯛꯎꯅꯦ, ꯀꯃꯥꯏꯅ ꯇꯧꯒꯦ, ꯅꯨꯡꯉꯥꯏꯕ꯭ꯔꯥꯕ? ꯄꯥꯎ ꯅꯨꯡꯉꯥꯏꯕꯁꯦ ꯇꯥꯔꯒ ꯍꯔꯥꯎꯗ꯭ꯔꯥ ꯍꯥꯏꯕ? ꯍꯔꯥꯎꯋꯦ, ꯍꯔꯥꯎꯋꯦ꯫ ꯑꯩ ꯅꯨꯄꯥꯒꯤ ꯔꯤꯌꯦꯛꯁꯟꯁꯦ ꯌꯦꯡꯉꯨꯅꯦ, ꯀꯔꯤꯝ ꯍꯩꯇꯦ ꯍꯥꯏꯕ ꯃꯥ꯫ ꯃꯣꯕꯥꯏꯜꯁꯦ ꯄꯨꯊꯣꯔꯛꯄꯗ ꯃꯥ ꯏꯀꯥꯏꯕꯗ ꯑꯃꯨꯛꯇ ꯃꯃꯥꯏ ꯃꯃꯤꯠꯀ ꯃꯝꯈ꯭ꯔꯦ꯫ ꯑꯗꯣ ꯍꯧꯖꯤꯛꯇꯤ ꯑꯍꯥꯎ ꯑꯍꯥꯎ ꯄꯤꯖꯕ ꯇꯥꯕ꯫ ꯑꯍꯥꯎ ꯑꯍꯥꯎ ꯄꯤꯖꯕ ꯇꯥꯕ꯫ ꯄꯤꯖꯔꯣꯏꯗ꯭ꯔꯣ? ꯍꯣꯏ, ꯄꯤꯖꯅꯤ꯫ ꯁꯤꯕꯨ ꯅꯨꯄꯥꯁꯦ ꯀꯔꯤ ꯅꯨꯄꯥꯅꯣꯕ ꯁꯤꯕꯨ ꯑꯩ? ꯑꯗꯣ ꯃꯌꯥꯝ, ꯍꯧꯖꯤꯛꯀꯤ ꯚꯤꯗꯤꯑꯣꯗꯣ ꯑꯩ ꯊꯥ 3 ꯃꯃꯥꯡꯒꯤ ꯚꯤꯗꯤꯑꯣꯅꯦꯕꯀꯣ꯫ ꯍꯧꯖꯤꯛꯇꯤ ꯑꯩ ꯊꯥ 4 ꯆꯠꯂꯤ, ꯃꯌꯥꯝꯁꯨ ꯍꯥꯏꯅꯕꯅꯦ ꯊꯥ 3 ꯐꯥꯗ꯭ꯔꯤꯉꯩꯗꯤ ꯍꯥꯏꯗꯣꯛꯀꯅꯨ ꯍꯥꯏꯗꯅ, ꯑꯗꯨꯒꯤꯗꯃꯛꯇ ꯑꯩ ꯃꯌꯥꯝꯗ ꯁꯤꯌꯔ ꯇꯧꯖꯔꯛꯇꯕꯅꯦ꯫ ꯊꯥ 3ꯁꯤꯗꯗꯤ ꯂꯥꯟꯈꯤꯁꯅꯨ ꯍꯥꯏꯗꯅ ꯃꯌꯥꯝ ꯑꯩꯅ ꯉꯥꯏꯅ ꯂꯩꯖꯔꯛꯄꯅꯦꯕꯀꯣ꯫ ꯑꯗꯨꯅ ꯃꯌꯥꯝꯗ ꯑꯩ ꯊꯥ 3 ꯐꯥꯈꯤꯗ꯭ꯔꯅꯨ ꯍꯥꯏꯅ, ꯊꯥ 3ꯁꯦ ꯐꯥꯕꯒ ꯑꯩ ꯑꯗꯨꯝ ꯃꯌꯥꯝꯗ ꯁꯤꯌꯔ ꯇꯧꯖꯔꯛꯀꯦ ꯍꯥꯏꯗꯅ ꯑꯩ ꯈꯧꯔꯥꯡꯅ ꯉꯥꯏꯅ ꯂꯩꯔꯛꯄꯅꯦ꯫ ꯑꯗꯣ ꯑꯁꯤꯅꯤ ꯃꯌꯥꯝ꯫ ꯑꯗꯣ ꯑꯜꯇ꯭ꯔꯥꯁꯥꯎꯟ ꯇꯧꯈꯤꯕꯒꯤ ꯔꯤꯄꯣꯔꯠꯇꯨꯁꯨ ꯃꯌꯥꯝꯗ ꯌꯦꯡꯍꯟꯖꯔꯛꯀꯦ꯫ ꯑꯁꯤꯁꯤꯅ ꯐꯥꯔꯁ ꯑꯩꯒꯤ ꯑꯜꯇ꯭ꯔꯥꯁꯥꯎꯟ ꯇꯧꯈꯤꯕꯅꯤ꯫ ꯑꯁꯤꯒꯤ ꯇꯧꯈꯤꯕꯁꯤꯅ ꯀꯩꯅꯣ ꯍꯥꯏꯕꯗ, ꯑꯩꯒꯤ ꯑꯁꯤꯒꯤ ꯃꯃꯥꯡꯗ ꯑꯩ ꯑꯃ ꯃꯤꯁꯀꯦꯔꯦꯖ ꯑꯣꯏꯈ꯭ꯔꯦ꯫ ꯃꯤꯁꯀꯦꯔꯦꯖ ꯑꯣꯏꯕꯁꯦ ꯀꯃꯥꯏꯅ ꯑꯣꯏꯕꯅꯣ ꯍꯥꯏꯕꯗ, ꯍꯥꯏꯕꯗꯤ ꯑꯩꯁꯦ ꯔꯥꯖꯁꯊꯥꯟꯗ ꯂꯩꯔꯤꯉꯩ ꯃꯇꯝꯗꯅꯤꯀꯣ꯫ ꯑꯗꯨ ꯃꯇꯝꯗꯨꯗ ꯑꯩꯁꯦ ꯍꯥꯏꯗꯤ ꯀꯟꯁꯤꯞ ꯑꯣꯏꯔꯕ ꯃꯇꯨꯡꯗ ꯑꯩꯅ ꯊꯥ 1 ꯐꯥꯔꯛꯑꯕ ꯃꯇꯨꯡꯗ ꯒꯥꯔꯤꯁꯦ ꯌꯥꯝ ꯅꯨꯡꯉꯥꯏꯇꯦ꯫ ꯊꯥ 1 ꯐꯥꯔꯛꯑꯕ ꯃꯇꯨꯡꯗ ꯑꯩꯁꯦ ꯍꯥꯏꯗꯤ ꯕ꯭ꯂꯤꯗꯤꯡ ꯑꯣꯏꯔꯛꯄ, ꯕ꯭ꯂꯤꯗꯤꯡ ꯑꯣꯏꯔꯛꯄꯗꯒꯤ ꯑꯩꯅ ꯗꯥꯛꯇꯔꯗ ꯁꯨꯃꯥꯏꯅ ꯆꯠꯂꯦ, ꯆꯠꯂꯒ ꯁꯨꯃꯥꯏꯅ ꯇꯧꯔꯦꯅ ꯍꯥꯏꯔꯦ꯫ ꯍꯥꯏꯕꯗꯒꯤ ꯃꯣꯏꯅ ꯍꯤꯗꯥꯛ ꯄꯤꯔꯛꯑꯦ꯫ ꯅꯨꯃꯤꯠ 10ꯅꯤꯒꯤ ꯃꯇꯨꯡ, ꯑꯁꯤ ꯅꯨꯃꯤꯠ 10ꯅꯤꯒꯤ ꯑꯁꯤꯁꯦ ꯍꯤꯗꯥꯛ ꯆꯥꯎ ꯍꯥꯏꯅ ꯅꯨꯃꯤꯠ 10ꯅꯤꯒꯤ ꯍꯤꯗꯥꯛ ꯄꯤꯔꯛꯑꯦꯕꯀꯣ꯫ ꯅꯨꯃꯤꯠ 10ꯅꯤꯗꯣ ꯐꯥꯔꯒ, ꯅꯨꯃꯤꯠ 10ꯅꯤꯒꯤ ꯍꯤꯗꯥꯛ ꯄꯤꯔꯛꯑꯦ, ꯅꯨꯃꯤꯠ 10ꯅꯤꯗꯣ ꯐꯥꯔꯒ ꯑꯜꯇ꯭ꯔꯥꯁꯥꯎꯟ ꯇꯧꯕꯒꯤ, ꯌꯦꯡꯕꯒꯤ ꯑꯩꯅ ꯑꯗꯨꯃꯥꯏꯅ ꯇꯧꯔꯦꯀꯣ꯫ ꯑꯗꯣ ꯅꯨꯃꯤꯠ 10ꯅꯤꯗꯣ, ꯑꯗꯨ ꯃꯇꯨꯡꯗ ꯑꯜꯇ꯭ꯔꯥꯁꯥꯎꯟ ꯇꯧꯔꯦ꯫ ꯇꯧꯔꯒ ꯌꯦꯡꯕ ꯃꯇꯝꯗꯗꯤ, ꯑꯗꯨꯗꯒꯤ ꯑꯉꯥꯡꯁꯦ ꯍꯥꯔꯠ ꯕꯤꯠ ꯎꯕ ꯐꯪꯗꯦꯅ ꯍꯥꯏꯕꯀꯣ꯫ ꯑꯗꯨ ꯑꯃꯨꯛꯀ ꯑꯃꯨꯛ ꯐꯔꯦ, ꯑꯗꯨꯗꯤ ꯃꯇꯝꯗꯣ ꯄꯤꯛꯏꯕꯅꯤꯅ, ꯍꯥꯏꯗꯤ ꯑꯉꯥꯡꯗꯣ ꯆꯥꯎꯗ꯭ꯔꯤꯕꯅꯤꯅ, ꯍꯥꯏꯗꯤ ꯑꯗꯨꯝ ꯃꯇꯝꯗꯣ ꯀꯣꯟꯅ ꯑꯗꯨꯝ ꯇꯞꯅ ꯇꯞꯅ ꯂꯥꯛꯄꯁꯨ ꯌꯥꯏ ꯍꯥꯏꯗꯅ ꯑꯗꯨ ꯈꯟꯗꯅ ꯑꯃꯨꯛꯀꯁꯨ ꯍꯤꯗꯥꯛꯇꯣ ꯄꯤꯔꯛꯑꯦ ꯅꯨꯃꯤꯠ 10ꯅꯤꯒꯤꯅꯦꯅ꯫ ꯑꯗꯨꯃꯥꯏꯅ ꯇꯧꯅ, ꯑꯗꯨꯃꯥꯏꯅ ꯇꯧꯅ ꯑꯗꯨꯝ ꯅꯨꯃꯤꯠ 10ꯅꯤ, 10ꯅꯤ ꯍꯤꯗꯥꯛ ꯄꯤ ꯄꯤꯗꯅ ꯑꯗꯨꯃꯥꯏꯅ ꯇꯧꯅ ꯑꯩ ꯊꯥ 3 ꯁꯨꯖꯜꯂꯛꯑꯦ꯫ ꯊꯥ 3 ꯆꯪꯈꯠꯂꯛꯑꯦ꯫ ꯆꯪꯈꯠꯂꯛꯑꯕ ꯃꯇꯨꯡꯗ ꯑꯩꯅ ꯑꯃꯨꯛꯀ ꯑꯃꯨꯛ ꯑꯜꯇ꯭ꯔꯥꯁꯥꯎꯟꯁꯦ ꯇꯧꯔ ꯌꯦꯡꯉꯦꯕꯀꯣ꯫ ꯇꯧꯔꯕ ꯃꯇꯨꯡꯗ ꯑꯗꯨ ꯐꯥꯎꯗ ꯑꯉꯥꯡꯒꯤ ꯍꯥꯔꯠ ꯕꯤꯠ ꯂꯥꯛꯄ ꯎꯗꯦ, ꯍꯥꯔꯠ ꯕꯤꯠ ꯂꯥꯛꯈꯤꯗꯦ꯫ ꯑꯗꯒꯤ ꯑꯩꯒꯤ ꯑꯉꯥꯡꯁꯦ ꯒ꯭ꯔꯣꯠ ꯑꯣꯏꯕ ꯉꯝꯈꯤꯗꯦꯕꯀꯣ꯫ ꯑꯗꯨꯒꯤ ꯃꯔꯝ ꯑꯣꯏꯗꯨꯅ ꯑꯩꯁꯦ ꯑꯗꯨꯒꯤ ꯑꯉꯥꯡꯗꯣ ꯂꯧꯊꯣꯛꯈꯤꯕꯅꯦ꯫ ꯑꯗꯣ ꯌꯥꯈꯤꯗꯕꯅꯦ꯫ ꯑꯗꯨꯅꯅꯦ꯫ ꯑꯗꯨꯅ ꯑꯗꯨꯒꯤ ꯃꯔꯝ ꯑꯣꯏꯗꯨꯅ ꯑꯩꯁꯦ ꯑꯗꯨꯝ ꯍꯥꯏꯗꯤ ꯀꯤꯁꯨ ꯀꯤꯖꯕ, ꯍꯟꯗꯛꯀꯤꯁꯤꯁꯨ ꯁꯨꯝꯅ ꯑꯣꯏꯔꯗ꯭ꯔꯥ ꯑꯣꯏꯔꯗ꯭ꯔꯥ ꯍꯥꯏꯅ ꯄꯥꯈꯠꯇꯅ ꯑꯗꯨꯝ ꯂꯩꯕꯗꯣ, ꯑꯗꯨꯝ ꯈꯟꯅ ꯂꯩꯕꯗꯣ ꯑꯗꯨꯃꯥꯏꯅ ꯇꯧꯕꯅꯦ꯫ ꯑꯗꯨꯅ ꯃꯌꯥꯝꯗꯁꯨ ꯑꯩꯅ ꯈꯤꯇꯪꯗꯤ ꯊꯥ 3ꯁꯤꯗꯤ ꯂꯥꯡꯈꯤꯁꯅꯨ, ꯑꯁꯤꯒꯤ ꯃꯅꯨꯡꯁꯤꯗꯤ ꯌꯥꯝꯅ, ꯑꯁꯤꯒꯤ ꯃꯅꯨꯡꯁꯤꯗꯤ ꯌꯥꯝꯅ ꯍꯥꯏꯗꯤ ꯀꯩꯅꯣ ꯇꯧꯋꯦ, ꯅꯧꯔꯤꯗꯅꯀꯣ ꯄꯣꯠꯁꯦ꯫ ꯑꯗꯨꯅ ꯊꯥ 3ꯁꯤꯗꯗꯤ ꯂꯥꯟꯒꯦꯁꯅꯨ ꯍꯥꯏꯗꯅ ꯑꯩꯅ ꯉꯥꯏꯅ ꯂꯩꯔꯛꯄꯅꯦꯕꯀꯣ꯫ ꯑꯗꯨꯅ ꯁꯤꯅꯤ ꯃꯌꯥꯝ, ꯑꯗꯣ ꯊꯥ 3 ꯐꯥꯔꯦ, ꯍꯧꯖꯤꯛ ꯊꯥ 4 ꯆꯠꯂꯤ꯫ ꯑꯗꯣ ꯁꯤ ꯃꯌꯥꯝꯗ ꯁꯤꯒꯤ ꯔꯤꯄꯣꯔꯠꯁꯦ, ꯑꯗꯨꯒꯤ ꯑꯁꯤꯒꯤ ꯀꯩꯅꯣꯁꯦ, ꯑꯜꯇ꯭ꯔꯥꯁꯥꯎꯟꯁꯦ ꯑꯗꯨ ꯇꯧꯕꯅꯦꯕ, ꯑꯗꯨꯒꯤꯗꯃꯛꯇ ꯇꯧꯕꯅꯦꯕ ꯁꯤꯁꯦ ꯑꯍꯥꯟꯕꯗ꯫ ꯑꯗꯣ ꯀꯔꯤ ꯃꯔꯝꯒꯤ ꯑꯣꯏꯗꯣꯏꯅꯣ ꯍꯥꯏꯕ ꯈꯪꯉꯕ? ꯀꯔꯤ ꯃꯔꯝꯒꯤ ꯑꯣꯏꯈ꯭ꯔꯤꯅꯣ ꯍꯥꯏꯕꯗꯣ ꯑꯗꯨꯒꯤ ꯃꯔꯝꯒꯤ ꯑꯜꯇ꯭ꯔꯥꯁꯥꯎꯟ ꯇꯧꯔ ꯌꯦꯡꯕꯅꯦ꯫ ꯑꯗꯣ ꯗꯥꯛꯇꯔꯅ ꯍꯥꯏ ꯏꯟꯐꯦꯛꯁꯟ ꯑꯃ ꯑꯣꯏꯕꯒꯤ ꯃꯔꯝꯅ ꯑꯉꯥꯡ ꯑꯣꯏꯕ ꯉꯝꯈꯤꯗꯕꯅꯦꯅ ꯍꯥꯏꯌꯦꯕꯀꯣ꯫ ꯑꯗꯣ ꯑꯁꯤꯅ ꯁꯦꯀꯦꯟꯒꯤ, ꯑꯁꯤꯅ ꯑꯍꯨꯝꯁꯨꯕ, ꯊꯥ 3 ꯐꯥꯔꯛꯄꯒꯤ ꯑꯜꯇ꯭ꯔꯥꯁꯥꯎꯟꯅꯤ꯫ ꯑꯁꯤꯅ NT scan ꯇꯧꯕꯗꯒꯤꯅꯤ꯫ ꯑꯁꯤꯒꯩꯁꯤꯒ ꯗꯥꯛꯇꯔꯅ ꯍꯥꯏ, ꯑꯗꯣ ꯑꯁꯤꯒꯤ ꯀꯩꯁꯨꯝ, ꯍꯥꯏꯗꯤ ꯄꯔꯐꯦꯛꯅꯤ, ꯂꯣꯏꯅ ꯀꯩꯁꯨꯝ ꯁꯣꯏꯕ ꯂꯩꯇꯦꯅ ꯃꯌꯥꯝ ꯍꯥꯏꯔꯛꯑꯦ꯫ ꯑꯗꯨ ꯍꯥꯏꯕꯗ ꯇꯥꯕꯗ ꯌꯥꯝ ꯍꯔꯥꯎꯋꯦ, ꯋꯥꯈꯜ ꯅꯨꯡꯉꯥꯏ꯫ ꯑꯗꯣ ꯁꯤꯅꯤ ꯃꯌꯥꯝ, ꯏꯁꯣꯔꯒꯤ ꯀ꯭ꯔꯤꯄꯥꯗꯒꯤꯗꯤ ꯍꯧꯖꯤꯛ ꯐꯥꯎꯗꯤ ꯀꯩꯁꯨꯝ ꯇꯧꯗꯦ꯫ ꯍꯥꯏꯗꯤ ꯃꯤ ꯑꯃꯃꯝꯗꯤ ꯂꯩꯕꯅꯦꯕꯀꯣ, ꯍꯥꯏꯗꯤ ꯆꯥꯅꯤꯡꯗꯕ, ꯊꯛꯅꯤꯡꯗꯕ, ꯍꯣꯏ ꯇꯧꯔꯝꯃꯤ꯫ ꯑꯩ ꯁꯦꯀꯦꯟ, ꯑꯍꯥꯟꯕꯗꯗꯤ ꯑꯩ, ꯑꯍꯥꯟꯕꯒꯤ ꯑꯩꯒꯤ ꯏꯆꯥꯅꯨꯄꯥꯒꯤ ꯃꯇꯝꯗꯁꯨꯀꯣ, ꯏꯆꯥꯅꯨꯄꯥꯒꯤ ꯃꯇꯝꯗꯁꯨ ꯑꯩꯁꯦ ꯆꯥꯅꯤꯡꯕ, ꯍꯥꯏꯗꯤ ꯀꯩꯁꯨꯝ ꯐꯥꯎꯕ, ꯍꯥꯏꯗꯤ ꯑꯣꯅꯤꯡꯕ ꯈꯣꯠꯅꯤꯡꯕ, ꯍꯥꯏꯗꯤ ꯅꯨꯡꯉꯥꯏꯇꯕ, ꯆꯥꯅꯤꯡ ꯊꯛꯅꯤꯡꯗꯕ ꯇꯧꯕ ꯂꯩꯈꯤꯗꯦꯕꯀꯣ꯫ ꯍꯟꯗꯛꯀꯤꯁꯤꯁꯨ ꯑꯗꯨꯝ ꯑꯗꯨꯃꯥꯏꯅ ꯇꯧꯋꯦꯕ꯫ ꯍꯟꯗꯛꯀꯤꯁꯤꯅ ꯈꯤꯇꯪ ꯗꯤꯐ꯭ꯔꯦꯟꯠ ꯑꯣꯏ꯫ ꯍꯟꯗꯛꯀꯤꯁꯤꯅ ꯆꯥꯅꯤꯡꯕꯗꯣ ꯆꯥꯅꯤꯡꯉꯒꯁꯨ ꯑꯩꯈꯣꯏꯒꯤ ꯊꯣꯏꯅ ꯍꯦꯟꯅ ꯍꯥꯏꯗꯤ ꯆꯥꯕ ꯌꯥꯗꯕꯤꯗꯣ ꯑꯣꯏꯗꯕꯗꯣ, ꯑꯗꯨꯃꯥꯏꯅ ꯑꯣꯏꯗꯦꯕ꯫ ꯍꯥꯏꯗꯤ ꯆꯥꯔꯒꯁꯨ ꯌꯥꯝꯅ ꯆꯥꯁꯟꯕ ꯌꯥꯗꯕ, ꯍꯥꯏꯗꯤ ꯑꯗꯨꯝ ꯍꯪꯒꯣꯏꯕ ꯄꯣꯛꯄ ꯈꯔꯗꯤ ꯑꯗꯨꯝ ꯄꯣꯛꯏ꯫ ꯑꯗꯨ ꯄꯣꯛꯑꯁꯨ ꯑꯗꯣ ꯈꯔꯗꯤ ꯑꯗꯨꯝ ꯗꯤꯐ꯭ꯔꯦꯟ ꯑꯣꯏ꯫ ꯑꯗꯨ ꯃꯃꯥꯡꯒꯤꯒ ꯍꯟꯗꯛꯀꯤꯁꯤꯒ ꯈꯤꯇꯪꯗꯤ ꯈꯦꯠꯅꯩ꯫ ꯑꯩꯒꯤ ꯏꯆꯥꯅꯨꯄꯥꯒꯤ ꯃꯇꯝꯒꯤꯒ ꯍꯟꯗꯛꯀꯤꯁꯤꯒ ꯑꯗꯨꯝ ꯈꯦꯠꯅꯩ꯫ ꯑꯗꯣ ꯁꯤꯅꯤ ꯃꯌꯥꯝ꯫ ꯑꯗꯣ ꯃꯊꯪ ꯃꯊꯪꯗꯤ ꯀꯔꯝꯍꯥꯏꯅ ꯑꯣꯏꯔꯛꯄ ꯑꯗꯨꯗꯤ ꯈꯪꯗ꯭ꯔꯦ꯫ ꯑꯩ ꯍꯥꯏꯗꯤ ꯂꯩꯅꯀꯣ, ꯑꯍꯥꯟꯕꯒꯤ ꯄ꯭ꯔꯦꯒꯅꯦꯟꯁꯤꯒꯤ ꯑꯩꯒꯤ ꯏꯆꯥꯅꯨꯄꯥꯒꯤ ꯃꯇꯝꯗꯗꯤꯀꯣ, ꯑꯩ ꯀꯩꯁꯨꯝꯕ ꯍꯥꯏꯗꯤ ꯅꯨꯡꯉꯥꯏꯇꯕ, ꯆꯥꯅꯤꯡꯗꯕ, ꯊꯛꯅꯤꯡꯗꯕ, ꯃꯅꯝ ꯅꯨꯡꯉꯥꯏꯇꯕ ꯂꯩꯈꯤꯗꯦꯕ꯫ ꯃꯅꯝꯗꯤ ꯈꯔ ꯅꯨꯡꯉꯥꯏꯇꯕ ꯂꯩꯈꯤ, ꯇꯤꯜꯍꯧ ꯆꯅꯝ ꯇꯥꯡꯕꯁꯦ ꯃꯅꯝꯁꯦ ꯈꯤꯇꯪꯗꯤ ꯅꯨꯡꯉꯥꯏꯇꯕ ꯂꯩꯈꯤ ꯏꯆꯥꯅꯨꯄꯥꯒꯤ ꯃꯇꯝꯗ꯫ ꯑꯗꯣ ꯑꯗꯨꯁꯨ ꯑꯗꯨꯝ ꯑꯣꯕ ꯈꯣꯠꯄꯗꯤ ꯑꯩ ꯑꯃꯨꯛꯇ ꯇꯧꯗꯦꯕꯀꯣ꯫ ꯑꯗꯣ ꯍꯟꯗꯛꯀꯤꯁꯤꯁꯨ ꯑꯣꯅꯤꯡꯕ ꯈꯣꯠꯅꯤꯡꯕꯗꯤ ꯂꯩꯇꯦ꯫ ꯑꯩ ꯍꯣꯏ, ꯍꯟꯗꯛꯀꯤꯁꯤꯁꯨ ꯑꯣꯕ ꯈꯣꯠꯄꯕꯨꯗꯤ ꯇꯧꯗꯦ꯫ ꯇꯧꯗ꯭ꯔꯒꯁꯨ ꯑꯩꯈꯣꯏꯒꯤ ꯍꯪꯒꯣꯏꯕꯗꯣ ꯈꯤꯇꯪ ꯅꯨꯡꯉꯥꯏꯇꯕꯗꯣ ꯑꯗꯨꯗꯤ ꯈꯤꯇꯪꯗꯤ ꯄꯣꯛꯑꯦ꯫ ꯑꯗꯨꯅꯤ ꯃꯌꯥꯝ꯫ ꯑꯗꯣ ꯃꯊꯪ ꯃꯊꯪ ꯑꯩꯒꯤ ꯄ꯭ꯔꯦꯒꯅꯦꯟꯁꯤꯒꯤ ꯖꯔꯅꯤ ꯃꯌꯥꯝꯗꯁꯨ ꯑꯗꯨꯝ ꯑꯩ ꯁꯤꯌꯔ ꯇꯧꯖꯔꯛꯀꯦ꯫ ꯃꯌꯥꯝꯁꯨ ꯑꯗꯨꯝ ꯀꯩꯅꯣ ꯇꯧꯕꯤꯔꯒꯗꯤ ꯃꯌꯥꯝꯁꯨ ꯁꯞꯄꯣꯔꯠ ꯇꯧꯕꯤꯌꯨ꯫ ꯑꯗꯣ ꯃꯌꯥꯝ ꯃꯊꯪ ꯃꯊꯪ ꯑꯩꯒꯤ ꯖꯔꯅꯤ, ꯑꯩꯒꯤ ꯄ꯭ꯔꯦꯒꯅꯦꯟꯁꯤꯒꯤ ꯖꯔꯅꯤꯁꯨ ꯑꯩ ꯑꯗꯨꯝ ꯃꯌꯥꯝꯗ ꯁꯤꯌꯔ ꯇꯧꯖꯔꯛꯀꯦ꯫ ꯑꯗꯣ ꯃꯌꯥꯝ ꯉꯁꯤꯒꯤ ꯚꯤꯗꯤꯑꯣꯁꯤꯗꯤ ꯁ꯭ꯋꯥꯏꯗ ꯂꯣꯏꯁꯤꯟꯖꯔꯒꯦ꯫ ꯃꯌꯥꯝ ꯁꯤꯒꯤ ꯖꯔꯅꯤ ꯌꯦꯡꯅꯤꯡꯕ ꯇꯥꯔꯒꯗꯤ ꯃꯌꯥꯝ ꯂꯥꯏꯛ, ꯁꯤꯌꯔ, ꯁꯕꯁꯀ꯭ꯔꯥꯏꯕ ꯇꯧꯕꯤꯌꯨ꯫ ꯕꯥꯏ ꯕꯥꯏ꯫ ꯒꯥꯔꯤꯁꯤꯅꯁꯨ ꯅꯨꯡꯉꯥꯏꯇꯦ ꯃꯈꯣꯟꯁꯦ꯫